2013ꯒꯤ ꯑꯩꯈꯣꯏꯒꯤ ꯃꯥꯡꯗ ꯂꯩꯔꯤꯕ ꯈ꯭ꯔꯤꯁꯃꯥꯁ ꯗꯦ ꯑꯁꯤꯒꯤ ꯃꯥꯡꯑꯣꯏꯅꯅ ꯑꯩꯈꯣꯏꯒꯤ ꯇꯥꯡ 24ꯁꯤꯒꯤ ꯅꯨꯃꯤꯗꯥꯡ ꯋꯥꯏꯔꯝꯗ ꯏꯃꯣꯕꯨ ꯈꯨꯔꯨꯝꯖꯕꯒꯤ, ꯏꯃꯣ ꯑꯣꯛꯄꯒꯤ ꯊꯧꯔꯝ ꯑꯃ ꯄꯥꯡꯊꯣꯛꯄꯁꯤ ꯏꯁꯣꯔꯒꯤ ꯊꯧꯖꯥꯜꯅꯤ꯫ ꯑꯩꯈꯣꯏ ꯏꯄꯥ ꯏꯁꯣꯔꯁꯤꯕꯨ ꯌꯥꯝꯅ ꯊꯥꯒꯠꯆꯔꯤ꯫ ꯑꯅꯤꯁꯨꯕꯅ ꯁꯔꯒꯗ ꯄꯨꯟꯅ ꯂꯩꯃꯤꯟꯅꯒꯗꯧꯔꯤꯕ ꯏꯁꯣꯔꯒꯤ ꯃꯆꯥꯁꯤꯡ ꯄꯨꯝꯅꯃꯛꯄꯨ ꯉꯁꯤ ꯏꯚꯤꯅꯤꯡ ꯑꯁꯤꯗ ꯑꯩꯈꯣꯏ ꯀꯟꯕꯤ ꯃꯄꯨ ꯄ꯭ꯔꯚꯨ ꯖꯤꯁꯨ ꯈ꯭ꯔꯤꯁꯇꯒꯤ ꯃꯤꯡꯗ ꯑꯩꯍꯥꯛꯅ ꯈꯨꯔꯨꯝꯖꯔꯤ꯫ ꯑꯩꯈꯣꯏ ꯉꯁꯤꯒꯤ ꯃꯦꯁꯦꯖ ꯑꯁꯤ ꯄ꯭ꯔꯚꯨꯅ ꯄꯤꯕꯤꯒꯗꯕꯅꯤ꯫ ꯑꯩꯍꯥꯛꯇꯤ ꯆꯨꯝꯅꯒꯤ ꯃꯥꯎꯠꯄꯤꯁ ꯑꯣꯏꯕ ꯃꯦꯆꯤꯟ꯫ ꯑꯩꯈꯣꯏ ꯉꯥꯏꯍꯥꯛꯇꯪ ꯍꯥꯏꯖꯒꯦ ꯏꯁꯣꯔꯒꯤ ꯃꯐꯝꯗ꯫ ꯑꯩꯈꯣꯏ ꯄꯨꯝꯅꯃꯛꯀꯤ ꯊꯣꯏꯍꯜꯂꯕ ꯏꯁꯣꯔ ꯏꯕꯨꯡꯉꯣ, ꯄꯨꯝꯅꯃꯛ ꯁꯦꯝꯕꯤꯕ ꯃꯄꯨ, ꯑꯁꯦꯡꯕ ꯁꯔꯒꯒꯤ ꯁꯤꯡꯍꯥꯁꯣꯟꯗ ꯉꯥꯟꯊꯣꯏꯔꯤꯕ, ꯊꯥꯒꯠꯆꯔꯤ ꯉꯁꯤꯒꯤ ꯅꯨꯃꯤꯗꯥꯡ ꯋꯥꯏꯔꯝꯒꯤ ꯃꯇꯝ ꯑꯁꯤꯗ ꯅꯄꯥꯔꯤ ꯅꯃꯧ, ꯅꯆꯥ ꯅꯤꯄꯥ, ꯅꯆꯥꯅꯨꯄꯤ ꯑꯩꯈꯣꯏ ꯄꯨꯝꯅꯃꯛ ꯏꯕꯨꯡꯉꯣ ꯅꯍꯥꯛꯀꯤ ꯃꯥꯡꯗ ꯄꯨꯟꯗꯨꯅ ꯅꯍꯥꯛꯄꯨ ꯈꯨꯔꯨꯝꯖꯔꯤ꯫ ꯏꯕꯨꯡꯉꯣ ꯄ꯭ꯔꯚꯨ ꯖꯤꯁꯨ ꯈ꯭ꯔꯤꯁꯇꯅ ꯑꯩꯈꯣꯏ ꯄꯨꯝꯅꯃꯛꯀꯤꯗꯃꯛ, ꯃꯤꯑꯣꯏꯕ ꯄꯨꯝꯅꯃꯛꯀꯤꯗꯃꯛ ꯄꯥꯞ ꯄꯨꯗꯨꯅ ꯀ꯭ꯔꯣꯁꯇ ꯁꯤꯕꯤꯅꯕ ꯕꯦꯠꯂꯦꯍꯦꯝꯗ ꯄꯣꯛꯈꯤꯕ ꯅꯨꯃꯤꯠ ꯑꯗꯣ, ꯏꯕꯨꯡꯉꯣ ꯅꯪ ꯅꯁꯥꯃꯛꯅ ꯃꯤꯑꯣꯏꯕꯒꯤ ꯃꯄꯣꯛꯇ ꯄꯣꯛꯈꯤꯕ ꯅꯨꯃꯤꯠ ꯑꯗꯣ ꯑꯩꯈꯣꯏ ꯏꯃꯥꯡꯗ ꯂꯩꯔꯦ ꯄ꯭ꯔꯚꯨ꯫ ꯉꯁꯤ ꯏꯕꯨꯡꯉꯣ ꯅꯍꯥꯛꯀꯤ ꯅꯤꯡꯁꯤꯡ ꯄꯥꯂꯣꯟ ꯑꯁꯤ ꯍꯧꯅꯅꯕꯒꯤꯗꯃꯛ ꯉꯁꯤꯒꯤ ꯇꯥꯡ 24ꯒꯤ ꯅꯨꯃꯤꯗꯥꯡ ꯋꯥꯏꯔꯝꯗ ꯑꯩꯈꯣꯏꯅ ꯄꯨꯟꯖꯗꯨꯅ ꯅꯍꯥꯛꯄꯨ ꯈꯨꯔꯨꯝꯖꯔꯤꯕꯁꯦ, ꯅꯪꯒꯤ ꯁꯔꯒꯒꯤ ꯊꯋꯥꯏ ꯑꯁꯦꯡꯕ ꯑꯣꯏꯕ ꯏꯕꯨꯡꯉꯣ ꯅꯍꯥꯛꯅ ꯂꯣꯏꯅꯕꯤꯗꯨꯅ ꯕꯣꯔ ꯄꯤꯕꯤꯌꯨ꯫ ꯉꯁꯤꯒꯤ ꯃꯤꯇꯤꯡ ꯑꯁꯤꯗ ꯂꯥꯛꯈ꯭ꯔꯕ ꯅꯄꯥꯔꯤ ꯅꯃꯧ, ꯅꯆꯥ ꯅꯤꯄꯥ, ꯅꯆꯥꯅꯨꯄꯤꯁꯤꯡ, ꯑꯍꯜ ꯑꯉꯥꯡ, ꯅꯨꯄꯤ ꯅꯍꯥ ꯈꯥꯛꯇꯅ ꯅꯆꯥ ꯅꯤꯄꯥ ꯅꯆꯥꯅꯨꯄꯤꯁꯤꯡꯒꯤ ꯃꯊꯛꯇ ꯅꯪꯒꯤ ꯌꯥꯏꯐꯕ ꯅꯨꯡꯉꯥꯏ ꯌꯥꯏꯐꯕ ꯕꯣꯔ ꯑꯗꯨ ꯄꯤꯕꯤꯌꯨ꯫ ꯅꯅꯥꯏ ꯍꯧꯖꯤꯛꯇꯤ ꯂꯦꯞꯆꯔꯦ ꯄ꯭ꯔꯚꯨ꯫ ꯑꯦꯂꯥꯏꯖꯥꯅ ꯂꯦꯞꯄ ꯂꯦꯞꯄ ꯃꯐꯝ ꯈꯨꯗꯤꯡꯗ ꯏꯕꯨꯡꯉꯣ ꯅꯍꯥꯛꯅ ꯂꯣꯏꯅꯕꯤ꯫ ꯅꯅꯥꯏꯅ ꯂꯦꯞꯄ ꯂꯦꯞꯄꯗ ꯅꯍꯥꯛꯅ ꯂꯣꯏꯅꯕꯤ, ꯊꯥꯒꯠꯆꯔꯤ꯫ ꯀꯩꯁꯨ ꯂꯩꯖꯗ꯭ꯔꯕ ꯅꯅꯥꯏ ꯑꯩꯕꯨ ꯂꯣꯏꯅꯕꯤꯗꯨꯅ ꯉꯁꯤꯒꯤ ꯅꯨꯃꯤꯗꯥꯡ ꯋꯥꯏꯔꯝꯗ ꯅꯍꯥꯛꯀꯤ ꯑꯋꯥ ꯄꯥꯎ ꯅꯅꯥꯏꯒꯤ ꯅꯨꯡꯒꯤ ꯉꯥꯟꯊꯣꯛꯄꯤꯌꯨ꯫ ꯑꯩꯈꯣꯏ ꯂꯣꯏꯅ ꯕꯣꯔ ꯐꯪꯖꯒꯦ, ꯃꯇꯤꯛ ꯃꯉꯥꯜ ꯏꯕꯨꯡꯉꯣ ꯅꯪꯒꯤ ꯑꯣꯏꯔꯁꯅꯨ꯫ ꯑꯄꯟꯕ ꯈꯤꯕꯤꯛ ꯂꯥꯛꯀꯗꯕ ꯄꯨꯝꯅꯃꯛ ꯅꯄꯥ ꯖꯤꯁꯨ ꯈ꯭ꯔꯤꯁꯇꯒꯤ ꯃꯤꯡꯗ ꯅꯅꯥꯏ ꯑꯩꯅ ꯊꯤꯡꯂꯕꯅꯤ꯫ ꯊꯣꯏꯍꯜꯂꯨ ꯏꯁꯣꯔ ꯅꯪꯕꯨ ꯊꯥꯒꯠꯆꯔꯤ꯫ Glory be to thine. We bless this church, we bless the believer. ꯃꯇꯤꯛ ꯃꯉꯥꯜ ꯅꯪꯒꯤ ꯑꯣꯏꯔꯁꯅꯨ ꯍꯥꯏꯗꯨꯅ ꯄꯨꯡꯖꯥꯁꯤꯡ ꯃꯐꯝꯗ ꯂꯥꯟꯊꯣꯛꯆꯔꯤ꯫ ꯄꯨꯝꯅꯃꯛ ꯅꯄꯥꯔꯤ ꯖꯤꯁꯨ ꯈ꯭ꯔꯤꯁꯇꯒꯤ ꯃꯤꯡꯗ ꯄ꯭ꯔꯥꯔꯊꯅꯥ ꯆꯠꯆꯔꯤꯕꯅꯤ꯫ ꯑꯥꯃꯦꯟ꯫ ꯑꯥꯃꯦꯟ꯫ ꯑꯩꯈꯣꯏꯅ ꯖꯣꯍꯟꯒꯤ ꯑꯐꯕ ꯄꯥꯎ ꯄꯟꯗꯨꯞ ꯑꯃꯗ ꯌꯦꯡꯃꯤꯟꯅꯁꯤ, ꯑꯅꯧꯕ ꯋꯥꯔꯦꯞꯅꯕꯗ꯫ Please turn with me in the New Testament, in the Gospel of John, chapter 1. I think you may have brought your Bible, may read with me without any hindrance. ꯑꯄꯟꯕ ꯂꯩꯇꯅ ꯏꯃꯨꯡꯒꯤ ꯋꯥꯍꯩꯁꯤꯡ ꯑꯁꯤ ꯄꯥꯕꯤꯅꯕ ꯑꯗꯨꯒꯤ ꯕꯥꯏꯕꯜ ꯌꯥꯎꯕꯤꯔꯝꯒꯅꯤ ꯍꯥꯏꯕ ꯑꯩꯅ ꯊꯥꯖꯩ꯫ ꯇꯁꯦꯡꯕꯃꯛꯇꯤ ꯑꯩꯍꯥꯛ ꯑꯁꯤ ꯀꯤꯡ ꯖꯦꯝꯁ ꯚꯔꯖꯟꯒꯤ ꯕꯥꯏꯕꯜ ꯄꯥꯏꯕ ꯅꯤꯄꯥꯅꯤ꯫ ꯑꯗꯨ ꯃꯌꯦꯛ ꯑꯁꯤ ꯑꯩꯒꯤ ꯃꯤꯠꯁꯤ ꯑꯩ ꯆꯍꯤ 70 ꯍꯦꯜꯂꯕꯅꯤꯅ ꯃꯌꯦꯛ ꯑꯁꯤ ꯋꯥꯕ, ꯑꯗꯨꯅ ꯑꯩꯅ ꯅ꯭ꯌꯨ ꯏꯟꯇꯔꯅꯦꯁꯅꯦꯜ ꯚꯔꯖꯟ ꯑꯁꯤ ꯑꯩꯅ ꯉꯁꯤꯒꯤꯗꯃꯛꯇꯤ ꯁꯤꯖꯤꯟꯅꯖꯩ, ꯃꯌꯥꯝ ꯋꯥꯔꯧꯕꯤꯔꯣ꯫ ꯃꯌꯦꯛ ꯌꯥꯝ ꯆꯥꯎꯕ ꯑꯗꯨꯒꯤ ꯑꯩꯅ ꯇꯧꯖꯕꯅꯤ꯫ ꯑꯩꯅ ꯄꯥꯖꯔꯛꯀꯦ, ꯏꯪꯒ꯭ꯔꯦꯖꯤꯗꯒꯤ ꯃꯅꯤꯄꯨꯔꯤꯗ ꯍꯟꯗꯣꯛꯆꯒꯦ꯫ John chapter 1, verse 1, 2, and 3. ꯖꯣꯟꯒꯤ ꯄꯥꯎ ꯄꯥꯎ ꯖꯣꯟ ꯄꯟꯗꯨꯞ 1, ꯋꯥꯍꯩ ꯄꯔꯦꯡ 1, 2, 3 ꯄꯥꯖꯒꯦ꯫ In the beginning was the Word, and the Word was with God, and the Word was God. He was with God in the beginning. ꯑꯍꯧꯕꯗ ꯋꯥꯍꯩ ꯑꯗꯨ ꯂꯩꯔꯝꯃꯤ, ꯑꯗꯨꯒ ꯋꯥꯍꯩ ꯑꯗꯨ ꯏꯁꯣꯔꯒ ꯂꯩꯃꯤꯟꯅꯔꯝꯃꯤ, ꯑꯗꯨꯒ ꯋꯥꯍꯩ ꯑꯗꯨ ꯏꯁꯣꯔ ꯑꯣꯏꯔꯝꯃꯤ꯫ ꯏꯕꯨꯡꯉꯣ ꯃꯍꯥꯛ ꯑꯍꯧꯕꯗꯒꯤ ꯏꯁꯣꯔꯒ ꯂꯩꯃꯤꯟꯅꯔꯝꯃꯤ꯫ Through him all things were made. Without him nothing was made that has been made. ꯏꯕꯨꯡꯉꯣ ꯃꯍꯥꯛꯀꯤ ꯃꯄꯥꯅ ꯄꯣꯠ ꯄꯨꯝꯅꯃꯛ ꯁꯦꯝꯕꯤꯔꯝꯃꯤ꯫ ꯏꯕꯨꯡꯉꯣ ꯃꯍꯥꯛ ꯌꯥꯎꯗꯅ ꯁꯦꯝꯈ꯭ꯔꯕ ꯑꯗꯨ ꯀꯔꯤꯒꯨꯝꯕ ꯑꯃꯠꯇ ꯑꯣꯏꯔꯛꯇꯦ꯫ In him was life. ꯏꯕꯨꯡꯉꯣ ꯃꯉꯣꯟꯗ ꯍꯤꯡꯕ ꯄꯨꯟꯁꯤ ꯂꯩꯔꯝꯃꯤ꯫ And that light was the light of men. ꯑꯗꯨꯒ ꯄꯨꯟꯁꯤ ꯑꯗꯣ, ꯍꯤꯡꯕ ꯄꯨꯟꯁꯤ ꯑꯗꯣ ꯃꯤꯑꯣꯏꯕꯒꯤ ꯃꯤꯁꯤꯡꯒꯤ ꯃꯉꯥꯜ ꯑꯣꯏꯔꯝꯃꯤ꯫ The light shines in the darkness. ꯃꯉꯥꯜ ꯑꯗꯨꯅ ꯑꯃꯝꯕꯒꯤ ꯃꯔꯛꯇ ꯉꯥꯜꯂꯤ꯫ But the darkness has not understood it. ꯑꯗꯨꯕꯨ ꯑꯃꯝꯕ ꯍꯥꯏꯕꯗꯨꯅ ꯃꯁꯤꯕꯨ ꯈꯪꯕ ꯉꯝꯂꯝꯗꯦ꯫ ꯍꯥꯏꯗꯤ ꯀꯤꯡ ꯖꯦꯝꯁ ꯚꯔꯖꯟꯗꯗꯤ, ꯃꯅꯤꯄꯨꯔꯤ ꯕꯥꯏꯕꯜꯗꯗꯤ ꯃꯁꯤꯕꯨ ꯉꯝꯗꯦ ꯍꯥꯏꯅ ꯍꯟꯕꯅꯤ꯫ ꯄꯥꯈ꯭ꯔꯕ ꯏꯕꯨꯡꯉꯣꯒꯤ ꯋꯥꯍꯩꯒꯤ ꯃꯊꯛꯇ ꯄ꯭ꯔꯚꯨ ꯏꯁꯣꯔꯅ ꯕꯣꯔ ꯄꯤꯕ ꯑꯣꯏꯕꯤꯁꯅꯨ꯫ ꯑꯩꯈꯣꯏꯅ ꯄꯥꯈ꯭ꯔꯕ ꯋꯥꯍꯩꯁꯤꯗ ꯀꯔꯤ ꯈꯪꯉꯤ? ꯑꯍꯧꯕꯗ ꯋꯥꯍꯩ ꯑꯗꯨ ꯂꯩꯔꯝꯃꯤ꯫ ꯕꯤꯒꯤꯅꯤꯡ, ꯑꯍꯧꯕ ꯍꯥꯏꯕꯁꯤ, ꯑꯍꯧꯕ ꯍꯥꯏꯕꯁꯤꯒꯤ ꯃꯅꯨꯡ ꯑꯁꯤꯗ ꯏꯍꯥꯟ ꯍꯥꯟꯕ ꯍꯥꯏꯕ ꯑꯃ ꯌꯥꯎꯔꯤ꯫ ꯑꯍꯧꯕ ꯑꯃꯁꯨꯡ ꯏꯍꯥꯟ ꯍꯥꯟꯕ ꯑꯅꯤꯁꯤ ꯃꯁꯥ ꯑꯃꯠꯇꯅꯤ꯫ ꯑꯗꯨꯕꯨ ꯃꯤꯑꯣꯏꯕ ꯀꯅꯥꯃꯠꯇꯅ ꯎꯕ ꯉꯝꯗꯦ꯫ ꯃꯁꯤꯗꯤ ꯑꯦꯕꯁꯇ꯭ꯔꯦꯛꯅꯤ꯫ ꯃꯁꯤ ꯎꯅꯕꯒꯤꯗꯃꯛ, ꯀꯟꯀ꯭ꯔꯦꯠ ꯑꯣꯏꯅꯕꯒꯤꯗꯃꯛ ꯏꯕꯨꯡꯉꯣ ꯑꯁꯤ ꯎꯕ ꯃꯊꯧ ꯇꯥꯏ꯫ ꯑꯗꯨꯅꯤ, ꯑꯍꯧꯕ ꯍꯥꯏꯕꯁꯤꯒꯤ ꯃꯃꯥꯡꯗ ꯀꯔꯤ ꯂꯩꯔꯝꯃꯤ? What was before the beginning? ꯑꯩꯈꯣꯏꯅ ꯈꯨꯝꯒꯅꯤ, ꯑꯍꯧꯕꯒꯤ ꯃꯃꯥꯡꯗ ꯀꯔꯤꯁꯨ ꯂꯩꯔꯝꯗꯦ꯫ There was nothing else before the beginning. ꯀꯔꯤꯃꯠꯇ ꯂꯩꯇ꯭ꯔꯤꯉꯩꯗ ꯍꯧꯕ ꯂꯩꯕꯁꯦ ꯋꯥꯍꯩ ꯑꯗꯨꯅꯤ꯫ ꯏꯁꯣꯔꯕꯨ ꯀꯅꯥꯒꯨꯝꯕ ꯑꯃꯠꯇꯅ ꯈꯪꯎꯗꯦ꯫ ꯑꯗꯨꯕꯨ ꯏꯁꯣꯔ ꯑꯁꯤ, ꯖꯣꯟ 4:24ꯅ ꯀꯔꯤ ꯍꯥꯏ? God is spirit. They that worship him must worship in spirit and truth. ꯏꯁꯣꯔ ꯍꯥꯏꯕꯁꯤꯗꯤ ꯊꯋꯥꯏꯅꯤ, ꯄꯔꯃꯥꯠꯃꯥꯅꯤ꯫ ꯏꯕꯣꯍꯨꯕꯨ ꯈꯨꯔꯨꯝꯖꯕꯁꯤꯡ ꯑꯗꯨꯅ ꯊꯋꯥꯏꯗ ꯑꯃꯁꯨꯡ ꯑꯆꯨꯝꯕꯗ ꯈꯨꯔꯨꯝꯖꯕ ꯇꯥꯔꯦ꯫ ꯎꯗꯕ ꯏꯁꯣꯔ ꯑꯁꯤꯅ ꯃꯍꯥꯛ ꯋꯥꯍꯩ ꯑꯣꯏꯅ ꯉꯥꯡꯊꯣꯛꯂꯝꯃꯤ꯫ ꯖꯦꯅꯦꯁꯤꯁ ꯆꯦꯞꯇꯔ 1 ꯚꯔꯁ 4ꯗ ꯀꯔꯤ ꯍꯥꯏ? ꯏꯃꯝ ꯃꯝꯅ ꯂꯩꯔꯕ ꯇꯥꯏꯕꯪ ꯄꯥꯟꯕꯁꯤꯗ, ꯑꯃꯝꯕꯅ ꯀꯨꯞꯂꯕ ꯌꯨꯅꯤꯚꯔꯁ ꯑꯁꯤꯗ ꯏꯕꯣꯍꯨꯅ ꯃꯉꯥꯜ ꯀꯔꯤ ꯄꯨꯊꯣꯛꯈꯤ? ꯖꯦꯅꯦꯁꯤꯁ 1:4ꯗ ꯑꯩꯈꯣꯏ ꯄꯨꯝꯅꯃꯛꯅ ꯄꯥꯔꯤ, "Let there be light." ꯃꯉꯥꯜ ꯂꯩꯁꯅꯨ ꯍꯥꯏꯕ ꯋꯥꯍꯩ ꯑꯁꯦ ꯍꯦꯛꯇ ꯍꯥꯏꯕ ꯃꯇꯝꯗ ꯄꯨꯡꯉꯥꯟ ꯉꯥꯜꯂꯝꯃꯤ꯫ ꯀꯔꯤꯒꯤꯅꯣ ꯏꯁꯣꯔꯅ ꯑꯍꯧꯕꯗ ꯏꯕꯨꯡꯉꯣ ꯃꯊꯟꯇ ꯂꯩꯔꯝꯃꯤ, ꯑꯇꯩ ꯀꯅꯥ ꯑꯃꯠꯇ ꯂꯩꯔꯝꯗꯦ, ꯄꯣꯠ ꯑꯃꯠꯇ ꯂꯩꯔꯝꯗꯦ, he was alone. ꯑꯗꯨ ꯃꯍꯥꯛꯅ ꯑꯇꯩꯁꯨ ꯄꯨꯊꯣꯛꯄ ꯌꯥꯅꯕꯒꯤꯗꯃꯛ ꯏꯕꯨꯡꯉꯣꯅ ꯃꯉꯥꯜ ꯑꯁꯤ ꯄꯨꯊꯣꯛꯂꯝꯃꯤ꯫ ꯃꯉꯥꯜ ꯑꯁꯤ ꯀꯔꯤꯒꯤꯅꯣ? ꯂꯥꯏꯠ, ꯃꯉꯥꯜ ꯍꯥꯏꯕꯁꯤꯗ ꯀꯔꯤ? Number 1, in light there was life. ꯃꯉꯥꯜ ꯑꯁꯤꯗ ꯍꯤꯡꯕ ꯄꯨꯟꯁꯤ ꯑꯃ ꯌꯥꯎꯏ꯫ ꯀꯔꯝꯕ ꯄꯨꯟꯁꯤ? ꯆꯍꯤ 100ꯈꯛ ꯍꯤꯡꯕ ꯅꯠꯇꯕ, ꯂꯣꯝꯃ ꯂꯣꯝꯃ ꯅꯥꯏꯗꯅ ꯍꯤꯡꯗꯨꯅ ꯂꯩꯕ ꯄꯨꯟꯁꯤ ꯑꯃ, ꯂꯥꯏꯠ, ꯃꯉꯥꯜ ꯑꯁꯤꯗ ꯌꯥꯎꯏ꯫ ꯑꯅꯤꯁꯨꯕꯅ ꯀꯔꯤ ꯌꯥꯎꯏ? ꯂꯥꯏꯠ, ꯃꯉꯥꯜ ꯑꯁꯤꯒꯤ ꯃꯅꯨꯡꯗ ꯍꯤꯠ, ꯃꯩꯁꯥ ꯍꯥꯏꯕ ꯑꯃ ꯌꯥꯎꯏ꯫ ꯍꯤꯠ, ꯃꯩꯁꯥ ꯑꯁꯤ ꯀꯔꯤꯒꯤꯗꯃꯛꯇꯅꯣ? ꯑꯁꯥꯕ ꯍꯥꯏꯕ ꯄꯣꯠꯁꯛ ꯑꯁꯦ ꯌꯥꯎꯗꯅ ꯊꯋꯥꯏ ꯄꯥꯟꯕ ꯀꯅꯥꯃꯠꯇ, ꯃꯤ, ꯁꯥ, ꯎꯆꯦꯛ ꯑꯣꯏꯁꯅꯨ, ꯍꯤꯡꯗꯨꯅ ꯂꯩꯕ ꯉꯝꯗꯦ꯫ ꯑꯍꯨꯝꯁꯨꯕꯗ ꯀꯔꯤ ꯌꯥꯎꯏ ꯃꯉꯥꯜ ꯑꯁꯤꯗ? ꯑꯍꯥꯟꯕꯗ ꯍꯤꯡꯕ ꯄꯨꯟꯁꯤ, ꯑꯅꯤꯁꯨꯕꯗꯅ ꯍꯤꯠ, ꯃꯩꯁꯥ, ꯑꯍꯨꯝꯁꯨꯕꯗ ꯖꯦꯅꯦꯔꯦꯁꯟ, ꯊꯋꯥꯏ ꯄꯥꯟꯕ ꯄꯨꯊꯣꯔꯛꯄ ꯌꯥꯕꯒꯤ ꯄꯥꯋꯔ, ꯁꯛꯇꯤ ꯑꯁꯦ ꯂꯥꯏꯠ, ꯃꯉꯥꯜ ꯑꯁꯤꯗ ꯂꯩ꯫ ꯑꯗꯨꯅ ꯏꯁꯣꯔꯅ ꯖꯦꯅꯦꯁꯤꯁ ꯄꯟꯗꯨꯞ 1 ꯋꯥꯍꯩ ꯄꯔꯦꯡ 4ꯗ, "Let there be light", ꯃꯉꯥꯜ ꯂꯩꯁꯅꯨ, ꯃꯉꯥꯜ ꯐꯣꯡ ꯐꯥꯎꯏ꯫ ꯃꯉꯥꯜ ꯂꯩꯁꯅꯨ ꯍꯥꯏꯕꯁꯦ, there were the word, ꯋꯥꯍꯩ ꯑꯗꯨ ꯑꯣꯏꯔꯝꯃꯤ꯫ ꯍꯥꯏꯔꯤꯕ ꯋꯥꯍꯩ ꯑꯁꯤ ꯀꯅꯥꯅꯣ? ꯑꯩꯈꯣꯏꯅ ꯖꯣꯟ 1:4ꯗ ꯀꯔꯤ ꯍꯥꯏꯅ ꯄꯥꯏ? "The word become flesh." ꯎꯗꯕ ꯈꯣꯟꯖꯦꯜ ꯈꯛꯇ ꯇꯥꯕ ꯋꯥꯍꯩꯗꯣ, ꯑꯗꯨ ꯀꯅꯥꯅꯣ ꯉꯥꯡꯊꯣꯔꯛꯏꯗꯣ? The Holy Spirit, ꯊꯋꯥꯏ ꯑꯁꯦꯡꯕ ꯑꯣꯏꯔꯤꯕ ꯏꯁꯣꯔ ꯑꯁꯤꯅꯤ꯫ ꯏꯁꯣꯔꯅ ꯊꯋꯥꯏ ꯑꯁꯤꯅ ꯋꯥꯍꯩ ꯑꯣꯏꯅ ꯉꯥꯡꯊꯣꯛꯄ ꯃꯇꯝꯗ, ꯋꯥꯍꯩ ꯑꯗꯨꯅ ꯎꯗꯕ, ꯑꯍꯧꯕꯗ ꯂꯩꯔꯝꯕ ꯎꯗꯕ ꯏꯁꯣꯔ ꯑꯁꯦ ꯎꯅꯅꯕꯒꯤꯗꯃꯛꯇ ꯋꯥꯍꯩ ꯑꯣꯏꯔꯤꯕ ꯊꯋꯥꯏ ꯑꯁꯦꯡꯕ ꯑꯁꯤꯅ, the word become flesh, ꯋꯥꯍꯩ ꯑꯗꯨꯅ ꯍꯛꯆꯥꯡ ꯄꯥꯜꯂ ꯃꯤꯑꯣꯏꯕꯒꯤ ꯃꯔꯛ ꯑꯁꯤꯗ ꯊꯧꯖꯥꯜꯅ ꯆꯨꯝꯅ ꯄꯤꯛ ꯊꯟꯗꯨꯅ ꯏꯕꯨꯡꯉꯣ ꯖꯤꯁꯨ ꯈ꯭ꯔꯤꯁꯇ ꯑꯁꯤ ꯃꯤꯑꯣꯏꯕꯒꯤ ꯃꯄꯣꯛꯇ ꯁꯔꯒꯒꯤ ꯏꯁꯣꯔ ꯑꯁꯤꯅ ꯃꯤꯒꯤ ꯃꯔꯛ ꯑꯁꯤꯗ ꯎꯍꯟꯅꯅꯕꯒꯤꯗꯃꯛ, ꯑꯩꯈꯣꯏꯕꯨ ꯕꯣꯔ ꯄꯤꯅꯕꯒꯤꯗꯃꯛ, ꯏꯁꯣꯔ ꯐꯪꯅꯕꯒꯤꯗꯃꯛ, ꯍꯤꯡꯕ ꯄꯨꯟꯁꯤ ꯄꯤꯅꯕꯒꯤꯗꯃꯛ, ꯑꯩꯈꯣꯏꯕꯨ ꯅꯨꯡꯉꯥꯏꯍꯟꯅꯕꯒꯤꯗꯃꯛ, ꯑꯩꯈꯣꯏꯕꯨ ꯄꯥꯞ ꯀꯣꯛꯄꯤꯅꯕꯒꯤꯗꯃꯛ, ꯅꯣꯔꯣꯛꯇ ꯆꯠꯇꯅꯕꯒꯤꯗꯃꯛ, ꯋꯥꯌꯦꯟ ꯇꯥꯗꯅꯕꯒꯤꯗꯃꯛ, ꯋꯥꯌꯦꯟꯒꯗꯕ, ꯀꯟꯒꯗꯕ ꯏꯕꯨꯡꯉꯣ ꯃꯍꯥꯛ ꯑꯗꯨꯅ, ꯖꯤꯁꯁ ꯃꯤꯅꯤꯡ ꯀꯟꯕꯤ ꯃꯄꯨ, ꯖꯤꯁꯁ ꯃꯤꯅꯤꯡ ꯁꯦꯚꯤꯌꯔ꯫ ꯃꯤꯑꯣꯏꯕꯕꯨ ꯄꯥꯞꯀꯤ ꯃꯔꯝꯅ ꯋꯥꯌꯦꯟꯒꯗꯕ, ꯄꯥꯞꯀꯤ ꯃꯔꯝꯅ ꯃꯩꯒꯤ ꯄꯥꯞ ꯅꯣꯔꯣꯛ ꯆꯠꯀꯗꯕ ꯑꯗꯨꯗꯒꯤ ꯀꯟꯕꯤꯕ ꯃꯄꯨ꯫ ꯀꯔꯤꯒꯤꯅꯣ? ꯄꯥꯞ ꯆꯨꯕ ꯃꯤꯁꯤꯡꯁꯦ ꯏꯁꯣꯔꯅ ꯋꯥꯌꯦꯟꯒꯅꯤ, ꯍꯛꯆꯥꯡꯗ ꯋꯥꯌꯦꯟꯒꯅꯤ, ꯊꯋꯥꯏꯗ ꯋꯥꯌꯦꯟꯒꯅꯤ, ꯃꯥꯂꯦꯝ ꯄ꯭ꯔꯤꯊꯤꯕꯤꯗ ꯋꯥꯌꯦꯟꯒꯅꯤ꯫ ꯑꯗꯨꯅ ꯋꯥꯌꯦꯟꯒꯗꯧꯔꯤꯕ ꯏꯕꯨꯡꯉꯣ ꯑꯁꯤꯅ ꯃꯤꯑꯣꯏꯕꯁꯤꯕꯨ ꯃꯥꯒꯤ ꯃꯃꯤ ꯃꯥꯅ ꯁꯥꯕꯅꯤꯅ ꯅꯨꯡꯁꯤꯃꯟꯗꯨꯅ ꯄꯥꯞ ꯆꯨꯕ ꯃꯤꯑꯣꯏꯕꯁꯤꯕꯨ ꯄꯥꯞꯀꯤ ꯋꯥꯌꯦꯟꯗꯒꯤ ꯀꯟꯕꯤꯅꯅꯕꯒꯤꯗꯃꯛ ꯃꯍꯥꯛ ꯑꯁꯦ ꯃꯤꯑꯣꯏꯕꯒꯤ ꯃꯄꯣꯛꯇ ꯖꯤꯁꯨ ꯈ꯭ꯔꯤꯁꯇ ꯑꯣꯏꯅ ꯄꯣꯛꯀꯅꯤ ꯍꯥꯏꯕꯁꯤ, it was the greatest plan, ꯃꯥꯒꯤ ꯑꯆꯧꯕ ꯊꯧꯔꯥꯡꯅꯤ꯫ ꯑꯗꯨ ꯁꯔꯒꯗꯒꯤ ꯃꯃꯤꯡ ꯑꯁꯤꯁꯨ ꯖꯤꯁꯨ ꯍꯥꯏꯕꯁꯤ ꯃꯤꯑꯣꯏꯕꯅ ꯊꯣꯟꯕ ꯅꯠꯇꯦ꯫ ꯃꯥ ꯃꯁꯥꯃꯛꯅ ꯁꯔꯒꯗꯒꯤ ꯊꯣꯜꯂꯛꯄ ꯑꯃꯅꯤ꯫ ꯑꯗꯨꯅ ꯎꯗꯕ ꯏꯁꯣꯔ ꯊꯋꯥꯏ ꯑꯣꯏꯅ ꯂꯩꯕ ꯏꯕꯨꯡꯉꯣ, in the beginning there were the word, ꯋꯥꯍꯩ ꯑꯣꯏꯔꯤꯕ ꯏꯁꯣꯔꯁꯤ ꯃꯁꯤꯅ ꯄ꯭ꯔꯤꯊꯤꯕꯤꯗ ꯖꯤꯁꯨ ꯈ꯭ꯔꯤꯁꯇꯁꯤ ꯑꯣꯏꯅ ꯍꯛꯆꯥꯡ ꯄꯥꯜꯂꯒ ꯀꯪꯀ꯭ꯔꯤꯠ ꯅꯧꯅꯅ ꯏꯁꯣꯔꯗ ꯑꯩꯅꯤ ꯍꯥꯏꯅ ꯎꯍꯟꯕꯅꯤ꯫ ꯍꯥꯂꯦꯂꯨꯌꯥ! ꯎꯗꯕ ꯏꯁꯣꯔꯁꯤ ꯀꯟꯕꯤ ꯃꯄꯨꯅꯤ꯫ ꯄ꯭ꯔꯤꯊꯤꯕꯤꯗ ꯖꯤꯁꯨꯅ ꯂꯥꯛꯄ ꯀꯥꯟꯗꯁꯨ ꯃꯍꯥꯛ ꯀꯟꯕꯤ ꯃꯄꯨꯅꯤ꯫ ꯀꯟꯕꯤ ꯃꯄꯨ ꯍꯣꯡꯕ ꯅꯥꯏꯗꯦ꯫ ꯑꯗꯨꯅ ꯃꯂꯥꯀꯥꯏ 3:6ꯅ ꯀꯔꯤ ꯍꯥꯏ? ꯆꯦꯞꯇꯔ ꯚꯔꯁ 6ꯅ, "I am the Lord, I do not change." ꯄ꯭ꯔꯚꯨꯗꯨ ꯑꯩꯒꯤ ꯄ꯭ꯔꯚꯨꯅꯤ, ꯍꯣꯡꯕ ꯂꯩꯇꯦ꯫ ꯍꯤꯕ꯭ꯔꯨ 13ꯒꯤ 8ꯅ ꯀꯔꯤ ꯍꯥꯏ? "Jesus Christ the same yesterday, today and forever." ꯖꯤꯁꯨ ꯈ꯭ꯔꯤꯁꯇꯗꯤ ꯉꯔꯥꯡꯁꯨ, ꯉꯁꯤꯁꯨ, ꯃꯇꯝ ꯄꯨꯝꯅꯃꯛꯇ ꯂꯣꯝꯕ ꯅꯥꯏꯗꯅ ꯏꯃꯥꯟ ꯃꯥꯟꯅꯅ ꯂꯩ꯫ ꯍꯥꯟꯅꯒꯤ ꯖꯤꯁꯨ, ꯍꯧꯖꯤꯛꯀꯤ ꯖꯤꯁꯨ꯫ ꯑꯗ ꯔꯦꯚꯦꯂꯦꯁꯟ 22ꯒꯤ 13ꯗ ꯀꯔꯤ ꯍꯥꯏ? "I am Alpha and Omega, the beginning and the end, the first and the last." ꯑꯩꯁꯦ ꯒ꯭ꯔꯤꯛ ꯂꯣꯟꯒꯤ ꯑꯜꯐꯥ ꯍꯥꯏꯕ ꯃꯌꯦꯛꯇꯣ ꯑꯩꯅꯤ, ꯑꯣꯃꯦꯒꯥ ꯍꯥꯏꯕ ꯃꯌꯦꯛꯇꯣ ꯑꯩꯅꯤ, ꯑꯩꯁꯦ ꯑꯍꯧꯕꯗꯣ ꯑꯩꯅꯤ, ꯑꯔꯣꯏꯕꯗꯣ ꯑꯩꯅꯤ, ꯑꯍꯥꯟꯕ ꯑꯃꯁꯨꯡ ꯑꯀꯣꯟꯕꯗꯣ ꯑꯩꯅꯤ꯫ ꯑꯗꯨꯅ ꯃꯍꯥꯛꯀꯤ ꯃꯃꯤꯡꯕꯨ ꯀꯔꯤ ꯀꯧꯏ? ꯑꯦꯛꯁꯣꯗꯁ ꯈꯣꯡꯁꯥꯟꯕꯗ ꯑꯩꯈꯣꯏꯅ ꯄꯥꯕ ꯃꯇꯝꯗ ꯀꯔꯤ ꯐꯪꯉꯤ? ꯏꯕꯨꯡꯉꯣꯅ ꯀꯔꯤ ꯍꯥꯏꯈꯤ? "ꯑꯩꯒꯤ ꯏꯃꯤꯡꯗꯤ ꯑꯩ ꯀꯧꯏ, I am that I am." ꯌꯦꯡꯁꯤ, ꯑꯩꯈꯣꯏꯅ ꯈꯣꯡꯁꯥꯟꯕꯗ ꯃꯌꯥꯝ ꯄꯥꯔ ꯈꯪꯒꯅꯤ꯫ ꯏꯕꯨꯡꯉꯣꯅ ꯁꯤꯗ ꯀꯔꯤ, ꯑꯦꯛꯁꯣꯗꯁ ꯆꯦꯞꯇꯔ 3, ꯁꯤꯗꯩꯗ ꯑꯩꯈꯣꯏꯅ ꯌꯦꯡꯉꯒ ꯈꯪꯕ ꯉꯝꯃꯤ꯫ ꯆꯦꯞꯇꯔ 3ꯁꯤꯗ ꯋꯥꯍꯩ ꯄꯔꯦꯡ 14ꯗ ꯀꯔꯤ ꯍꯥꯏ? 3:14 ꯁꯤꯗ, God said to Moses, ꯏꯁꯣꯔꯅ ꯃꯣꯖꯦꯁꯇ high, "I am who I am." ꯑꯩꯁꯦ ꯑꯩ ꯑꯗꯨꯅꯤ꯫ ꯑꯣꯏꯈ꯭ꯔꯕ, ꯑꯣꯏꯔꯤꯕ, ꯑꯣꯏꯔꯛꯀꯗꯕ, ꯃꯇꯝ ꯄꯨꯝꯅ ꯍꯤꯡꯗꯨꯅ ꯂꯩꯕ, ꯁꯛꯇꯤ, ꯄꯥꯡꯒꯜ, ꯄꯥꯋꯔ, ꯁ꯭ꯇꯔꯦꯡꯊ, ꯒ꯭ꯂꯣꯔꯤ ꯄꯨꯝꯅꯃꯛ ꯄꯥꯏꯕ ꯉꯝꯕ ꯑꯩ ꯍꯥꯏꯕꯗꯣ ꯏꯁꯣꯔ ꯑꯁꯤꯅꯤ꯫ ꯑꯗꯨꯅ ꯖꯤꯁꯨꯅ ꯀꯔꯤ ꯍꯥꯏꯈꯤ? ꯖꯣꯟ ꯆꯦꯞꯇꯔ 8 ꯚꯔꯁ 24ꯗ, "If you do not believe me, I am he. Ye shall die your sin. If ye believe not me, that I am he, ye shall die your sin." ꯅꯈꯣꯏꯅ ꯑꯩꯅꯤ ꯍꯥꯏꯕꯗꯣ ꯊꯥꯖꯗ꯭ꯔꯕꯗꯤ, ꯖꯤꯁꯨ ꯑꯩꯁꯦ ꯃꯣꯖꯦꯁꯀꯤ ꯃꯇꯝꯗ ꯑꯗꯨꯒꯨꯝꯕ ꯁꯪꯕꯥꯟꯅꯕ ꯄꯥꯝꯕꯤ, ꯍꯥꯕꯨꯡ, ꯑꯁꯪꯕ ꯃꯅꯥ ꯄꯥꯟꯕ ꯍꯥꯕꯨꯡ ꯑꯗꯨꯗ ꯃꯩ ꯅꯠꯇꯦ, ꯃꯩ ꯑꯣꯏꯔꯗꯤ ꯆꯥꯛꯑꯒ ꯇꯥꯡꯒꯣꯏ, ꯇꯥꯡꯒꯣꯏ ꯑꯣꯜꯂꯒꯗꯕꯅꯤ꯫ ꯑꯗꯨꯕꯨ ꯎꯔꯤꯕ ꯃꯉꯥꯜ ꯑꯗꯣ ꯒ꯭ꯂꯣꯔꯤ, ꯏꯁꯣꯔꯒꯤ ꯃꯇꯤꯛ ꯃꯉꯥꯜꯅꯤ꯫ ꯑꯗꯨꯅ ꯃꯩ ꯑꯗꯨ ꯆꯥꯛꯄ ꯃꯇꯝꯗ ꯑꯗꯨꯒꯨꯝꯕ ꯃꯣꯏꯖꯦꯁ ꯎꯕ ꯑꯗꯨꯒꯨꯝꯕ ꯄꯥꯝꯕꯤ ꯍꯥꯕꯨꯡ ꯃꯆꯥꯗꯣ, ꯃꯗꯨꯒꯤ ꯄꯥꯝꯕꯤ ꯃꯆꯥꯗꯨꯒꯤ ꯃꯅꯥ ꯑꯗꯣ ꯏꯁꯪ ꯁꯪꯅ ꯒ꯭ꯔꯤꯟ ꯑꯣꯏꯅ ꯆꯥꯛꯇꯨꯅ ꯂꯩ꯫ ꯀꯔꯤꯒꯤꯅꯣ ꯃꯗꯣ? That was the glory of God. ꯃꯗꯨ ꯏꯁꯣꯔꯒꯤ ꯃꯇꯤꯛ ꯃꯉꯥꯜꯅꯤ꯫ ꯑꯗꯨꯅ ꯅꯈꯣꯏꯅ ꯑꯩꯁꯤ ꯏꯁꯣꯔꯅꯤ ꯍꯥꯏꯕꯁꯤ ꯅꯣꯏ ꯊꯥꯖꯗ꯭ꯔꯒꯗꯤ, ꯑꯩ ꯀꯧꯕ ꯏꯁꯣꯔ ꯑꯩꯅꯤꯁꯦ, ꯅꯈꯣꯏꯅ ꯑꯩꯅꯤ ꯍꯥꯏꯕꯗꯣ ꯊꯥꯖꯗ꯭ꯔꯕꯗꯤ, ꯑꯩ ꯍꯥꯏꯕ ꯏꯕꯨꯡꯉꯣꯗꯣ ꯑꯩꯅꯤ ꯍꯥꯏꯕꯁꯤ ꯅꯣꯏ ꯊꯥꯖꯗ꯭ꯔꯗꯤ, ꯅꯣꯏ ꯄꯥꯞꯇ ꯁꯤꯅꯤ, ꯖꯤꯁꯨꯅ ꯍꯥꯏꯌꯦꯕ꯫ John chapter 8 verse 24. Amen? ꯑꯗꯨꯅ ꯑꯍꯧꯕꯗ ꯂꯩꯔꯝꯕ ꯏꯁꯣꯔ ꯑꯁꯦ, ꯊꯋꯥꯏ ꯁꯦꯡꯕ ꯏꯁꯣꯔ ꯑꯁꯦ, ꯃꯁꯤꯅ ꯋꯥꯍꯩ ꯑꯗꯨ ꯉꯥꯡꯊꯣꯛꯑꯝꯃꯤ꯫ ꯍꯥꯏꯔꯤꯕ ꯋꯥꯍꯩ ꯑꯁꯦ, ꯃꯁꯤꯅ ꯏꯕꯨꯡꯉꯣ ꯑꯁꯤꯅ ꯁꯔꯒ ꯁꯦꯝꯃꯤ, ꯄ꯭ꯔꯤꯊꯤꯕꯤ ꯁꯦꯝꯃꯤ, ꯁꯥ ꯎꯆꯦꯛ ꯁꯦꯝꯃꯤ, ꯏꯁꯤꯡ ꯀꯪꯐꯥꯟ ꯈꯥꯏꯗꯣꯛꯏ, ꯃꯤ ꯁꯦꯝꯃꯤ꯫ ꯄꯣꯠ ꯄꯨꯝꯅꯃꯛꯁꯦ ꯋꯥꯍꯩ ꯑꯣꯏꯔꯤꯕ ꯏꯁꯣꯔꯁꯦ ꯃꯁꯤꯒꯤ ꯃꯄꯥꯟꯅ ꯁꯦꯝꯃꯤ꯫ ꯑꯗꯨ ꯑꯣꯏꯔꯗꯤ ꯏꯕꯨꯡꯉꯣ ꯃꯉꯣꯟꯗ ꯍꯤꯡꯕ ꯄꯨꯟꯁꯤ ꯂꯩ, ꯃꯥꯕꯨ ꯊꯥꯖꯕ ꯃꯇꯝꯗ ꯍꯤꯡꯕ ꯄꯨꯟꯁꯤ ꯂꯩ꯫ ꯑꯗꯨꯗꯤ ꯋꯥꯍꯩ ꯑꯣꯏꯕ ꯏꯁꯣꯔꯁꯤꯅ, ꯋꯥꯍꯩꯗꯨꯅ ꯍꯛꯆꯥꯡ ꯄꯥꯜꯂꯒ ꯀꯟꯕ ꯖꯤꯁꯨ ꯂꯥꯛꯄ ꯀꯥꯟꯗꯤ ꯖꯤꯁꯨꯁꯤꯅ ꯍꯤꯡꯕ ꯄꯨꯟꯁꯤ ꯂꯩ꯫ ꯑꯗꯨꯅ ꯑꯩꯈꯣꯏꯅ ꯖꯣꯟ 14:6ꯇ ꯀꯔꯤ ꯍꯥꯏ? "I am the way, the truth, the life. No man cometh to the Father but by me." ꯂꯝꯕꯤ ꯑꯗꯨ ꯑꯩꯅꯤ, ꯑꯆꯨꯝꯕꯗꯨ ꯑꯩꯅꯤ, ꯍꯤꯡꯕꯒꯤ ꯄꯨꯟꯁꯤ, ꯂꯣꯝꯕ ꯂꯣꯝꯕꯅ ꯍꯤꯡꯕ ꯄꯨꯟꯁꯤꯗꯨ ꯑꯩꯅꯤ, ꯍꯤꯡꯕꯒꯤ ꯂꯝꯕꯤ ꯑꯩꯅꯤ, ꯑꯆꯨꯝꯕꯒꯤ ꯂꯝꯕꯤ ꯑꯩꯅꯤ, ꯄꯥꯞ ꯀꯣꯛꯄꯒꯤ ꯂꯝꯕꯤ ꯑꯩꯅꯤ, ꯁꯔꯒꯒꯤ ꯆꯪꯅꯕꯒꯤ ꯊꯣꯡ ꯑꯗꯨ ꯑꯩꯅꯤ, ꯏꯁꯣꯔꯒꯤ ꯅꯤꯡꯊꯧ ꯂꯩꯄꯥꯛ ꯑꯗꯨ ꯑꯩꯅꯤ꯫ ꯑꯗꯨꯅ ꯑꯩꯈꯣꯏꯅ ꯃꯥꯔꯛ 1:15ꯗ ꯀꯔꯤ ꯍꯥꯏ? "The time is fulfilled, repent ye, the kingdom of God is at hand." ꯃꯇꯝ ꯑꯗꯨ ꯊꯨꯡꯂꯦ, ꯅꯈꯣꯏ ꯄꯨꯛꯅꯤꯡ ꯍꯣꯡꯉꯣ, ꯏꯁꯣꯔ ꯅꯤꯡꯊꯧ ꯂꯩꯄꯥꯛ ꯅꯛꯂꯦ꯫ ꯖꯤꯁꯨ, ꯄꯥꯞ ꯀꯣꯛꯄꯤꯔꯤꯕ ꯖꯤꯁꯨ ꯑꯁꯤ ꯈꯛꯇꯅ ꯑꯩꯈꯣꯏꯗ ꯂꯩꯔꯝꯕ ꯄꯥꯞ ꯑꯗꯣ ꯖꯤꯁꯨꯅ ꯅꯉꯣꯟ ꯑꯩꯉꯣꯟꯗꯒꯤ ꯂꯧꯊꯣꯛꯑꯒ, ꯄꯥꯞꯀꯤ ꯃꯅꯨꯡꯗ ꯀꯔꯤ ꯌꯥꯎꯔꯤ? ꯋꯥꯌꯦꯜ ꯌꯥꯎꯔꯤ, ꯗꯟꯗꯤ ꯌꯥꯎꯔꯤ꯫ ꯏꯟ ꯁꯤꯟ, ꯄꯥꯞꯀꯤ ꯈꯥꯎ ꯃꯅꯨꯡꯗ ꯋꯥꯌꯦꯜ ꯗꯟꯗꯤ ꯌꯥꯎꯔꯤ꯫ ꯑꯩꯈꯣꯏꯗꯒꯤ ꯂꯩꯔꯝꯕ ꯄꯥꯞꯇꯣ, ꯈꯥꯎꯗꯣ ꯍꯦꯛ ꯂꯧꯊꯣꯛ ꯊꯣꯛꯄ ꯀꯥꯟꯗ ꯄꯥꯞꯀꯤ ꯃꯅꯨꯡꯗ ꯌꯥꯎꯔꯤꯕ ꯖꯖꯃꯦꯟ, ꯋꯥꯌꯦꯜ ꯂꯧꯊꯣꯛꯈ꯭ꯔꯦ, then punishment ꯂꯧꯊꯣꯛꯈ꯭ꯔꯦ, ꯑꯗꯨꯒ ꯄꯥꯞ ꯌꯥꯎꯗꯕꯁꯤꯁꯨ ꯏꯁꯣꯔꯗ ꯍꯥꯞꯆꯤꯟꯈ꯭ꯔꯦ, ꯀ꯭ꯔꯣꯁꯇ ꯍꯥꯠꯇꯣꯛꯈ꯭ꯔꯦ, ꯑꯗꯨꯒ ꯐꯨꯝꯃꯦ꯫ ꯄꯥꯞ ꯌꯥꯎꯗꯅ ꯃꯥ ꯍꯤꯡꯒꯠꯂꯦ꯫ ꯁꯔꯤꯔ ꯍꯛꯆꯥꯡ, ꯍꯛꯆꯥꯡ ꯑꯍꯨꯝꯅꯤ, ꯄ꯭ꯔꯤꯊꯤꯕꯤ ꯍꯛꯆꯥꯡ, ꯊꯋꯥꯏꯒꯤ ꯍꯛꯆꯥꯡ, ꯁꯔꯤꯔ ꯍꯛꯆꯥꯡ꯫ 1 ꯀꯣꯔꯤꯟꯊꯤꯌꯥ ꯀꯣꯅꯨꯡ 15 ꯋꯥꯍꯩ ꯄꯔꯦꯡ 40, 44꯫ ꯑꯗꯨꯅ ꯖꯤꯁꯨꯅ ꯅꯪꯅ ꯑꯩꯉꯣꯟꯗꯒꯤ ꯄꯥꯞ ꯂꯧꯊꯣꯛꯈ꯭ꯔꯕꯗꯤ, ꯖꯤꯁꯨ ꯈ꯭ꯔꯤꯁꯇꯒꯤ ꯃꯔꯝꯅ ꯄꯥꯞꯇꯣ ꯃꯥꯅ ꯂꯣꯏꯅ ꯂꯧꯊꯣꯛꯈ꯭ꯔꯕꯅꯤꯅ, we are free from sin, from judgment, from punishment. ꯑꯩꯈꯣꯏꯁꯦ ꯄꯥꯞꯇꯒꯤ ꯑꯃꯗꯤ ꯋꯥꯌꯦꯜꯗꯒꯤ, ꯄꯥꯞꯀꯤ ꯃꯔꯝꯅ ꯋꯥꯌꯦꯜꯗꯣꯔꯤꯅꯤ꯫ ꯄꯥꯞꯇꯣ ꯂꯧꯊꯣꯛꯀꯥꯟꯗ ꯋꯥꯌꯦꯜ ꯂꯧꯊꯣꯛꯈ꯭ꯔꯕꯅꯤꯅ ꯋꯥꯌꯦꯜꯗꯒꯤ ꯃꯅꯤꯡ ꯇꯝꯂꯦ꯫ ꯅꯣꯔꯣꯛ ꯃꯩꯒꯤ ꯄꯥꯠꯇ ꯆꯠꯀꯗꯕꯒꯤ ꯃꯅꯤꯡ ꯇꯝꯂꯦ꯫ We are holy. ꯑꯩꯈꯣꯏ ꯁꯦꯡꯗ 1 ꯄꯤꯇꯔ 1:16 ꯀꯔꯤ ꯍꯥꯏ? As it is written, "Be holy, for I am holy." ꯃꯁꯤꯅꯤ ꯅꯈꯣꯏ ꯁꯦꯡꯉꯨ, ꯃꯔꯝꯗꯤ ꯑꯩꯗꯤ ꯑꯁꯦꯡꯕꯅꯤ꯫ ꯑꯗꯨꯅ ꯁꯦꯡꯉꯕ ꯃꯇꯝ ꯑꯗꯨꯗ ꯁꯔꯒ ꯆꯪꯗꯣꯔꯤꯅꯤ, ꯁꯦꯡꯉꯕ ꯃꯇꯝ ꯁꯣꯝꯗ ꯄꯥꯞ ꯆꯪꯗꯣꯔꯤꯅꯤ꯫ ꯕꯥꯏꯕꯜꯅ ꯀꯔꯤ ꯄꯤ? The kingdom of God and the kingdom of heaven. ꯏꯁꯣꯔꯒꯤ ꯅꯤꯡꯊꯧ ꯂꯩꯄꯥꯛ ꯑꯃꯁꯨꯡ ꯏꯁꯣꯔꯒꯤ ꯁꯔꯒ ꯂꯩꯄꯥꯛ꯫ ꯖꯤꯁꯨ ꯈ꯭ꯔꯤꯁꯇꯁꯦ ꯂꯥꯛꯄ ꯃꯇꯝꯗ ꯑꯩꯈꯣꯏꯅ ꯀꯔꯤ ꯍꯥꯏ? ꯃꯇꯝ ꯑꯗꯨ ꯊꯨꯡꯂꯦ, 1 ꯃꯥꯔꯛꯀꯤ ꯄꯨꯟꯗꯨꯝ ꯋꯥꯍꯩ ꯄꯔꯦꯡ 15ꯗ꯫ ꯅꯈꯣꯏ ꯄꯨꯛꯅꯤꯡ ꯍꯣꯡꯉꯣ, ꯏꯁꯣꯔꯒꯤ ꯅꯤꯡꯊꯧ ꯂꯩꯄꯥꯛ ꯅꯛꯂꯦ꯫ ꯖꯤꯁꯨ ꯈ꯭ꯔꯤꯁꯇ ꯂꯥꯛꯄꯁꯦ ꯏꯁꯣꯔꯒꯤ ꯅꯤꯡꯊꯧ ꯂꯩꯄꯥꯛ ꯄꯨꯔ ꯂꯥꯛꯑꯕꯅꯤ꯫ ꯖꯤꯁꯨꯅ ꯄꯥꯞ ꯀꯣꯛꯄ ꯃꯈꯩꯗꯣ ꯏꯁꯣꯔꯒꯤ ꯅꯤꯡꯊꯧ ꯂꯩꯄꯥꯛ, in the kingdom of Godꯗ ꯃꯥ ꯃꯤꯡ ꯆꯟꯗꯅ ꯌꯥꯎꯔꯦ꯫ ꯖꯤꯁꯨ ꯈ꯭ꯔꯤꯁꯇꯁꯤ ꯏꯁꯣꯔ ꯅꯤꯡꯊꯧ ꯂꯩꯄꯥꯛ ꯑꯗꯨꯅꯤ, ꯃꯥꯕꯨ ꯊꯥꯖꯕ ꯃꯇꯝꯗ ꯏꯁꯣꯔ ꯅꯤꯡꯊꯧ ꯂꯩꯄꯥꯛ ꯑꯗꯨ ꯑꯩꯈꯣꯏ ꯐꯪꯉꯦ꯫ ꯑꯗꯣꯝꯁꯨ ꯐꯪꯉꯦ, ꯑꯩꯁꯨ ꯐꯪꯉꯦ꯫ ꯑꯗꯨꯗꯤ ꯇꯥꯏꯕꯪꯄꯥꯟꯗ ꯏꯁꯣꯔ ꯅꯤꯡꯊꯧ ꯂꯩꯄꯥꯛꯁꯨ ꯐꯪꯕ ꯀꯥꯟꯗ, ꯏꯁꯣꯔꯒꯤ ꯅꯤꯡꯊꯧ ꯂꯩꯄꯥꯛ ꯍꯦꯛ ꯐꯪꯕ ꯃꯇꯝꯗ, ꯍꯌꯦꯡ ꯇꯥꯏꯕꯪꯒꯤ ꯍꯛꯆꯥꯡ ꯑꯁꯦ ꯍꯨꯟꯗꯣꯛꯑꯒ ꯑꯗꯣꯝꯒꯤ ꯊꯋꯥꯏ ꯃꯅꯨꯡ, ꯏꯟꯅꯔ ꯃꯦꯟ, ꯃꯅꯨꯡꯒꯤ ꯃꯤꯗꯣ, ꯃꯅꯨꯡꯒꯤ ꯃꯦꯔꯤꯗꯣ, ꯃꯅꯨꯡꯒꯤ ꯖꯣꯁꯦꯐꯗꯣ, ꯃꯗꯨ ꯆꯠꯄ ꯃꯇꯝꯗ, the kingdom of heaven, ꯁꯔꯒ ꯂꯩꯄꯥꯛꯇ ꯆꯠꯇꯣꯔꯤꯅꯤ꯫ ꯀꯅꯥꯒꯤ? ꯖꯤꯁꯨꯒꯤ ꯃꯔꯝꯅ꯫ ꯑꯗꯨ ꯁꯔꯒ ꯂꯩꯄꯥꯛꯇꯨ ꯀꯅꯥꯒꯤꯅꯣ? ꯖꯤꯁꯨꯒꯤ ꯂꯩꯄꯥꯛꯅꯤ꯫ ꯑꯩꯈꯣꯏꯅ 1 ꯀꯣꯔꯤꯟꯊꯤꯌꯥ ꯀꯣꯅꯨꯡ 15 ꯋꯥꯍꯩ ꯄꯔꯦꯡ 28ꯅ ꯀꯔꯤ ꯍꯥꯏ? ꯄꯣꯠ ꯄꯨꯝꯅꯃꯛꯁꯤ ꯏꯕꯨꯡꯒꯤ ꯃꯈꯥ ꯄꯣꯜꯂꯕ ꯇꯨꯡꯗ, ꯃꯆꯥꯅꯤꯄꯥ ꯑꯣꯏꯔꯤꯕ ꯖꯤꯁꯨ ꯈ꯭ꯔꯤꯁꯇꯗꯣ ꯏꯁꯣꯔꯒꯤ ꯃꯨꯔꯇꯤ ꯑꯣꯏꯅ ꯂꯥꯛꯏꯕ ꯖꯤꯁꯨ ꯈ꯭ꯔꯤꯁꯇꯗꯣ ꯃꯗꯨꯁꯨ ꯏꯁꯣꯔꯗ ꯇꯤꯜꯂꯒ, God be all in all, ꯄꯨꯝꯅꯃꯛꯇ ꯏꯁꯣꯔ ꯑꯣꯏꯅꯅꯕ ꯑꯣꯏꯔꯛꯀꯗꯕꯅꯤ꯫ ꯑꯗꯨꯅ ꯃꯇꯝ ꯑꯗꯨꯗ ꯑꯍꯧꯕꯗ ꯏꯁꯣꯔ, ꯃꯌꯥꯏꯗ ꯖꯤꯁꯨ ꯈ꯭ꯔꯤꯁꯇ, ꯑꯔꯣꯏꯕꯗ ꯏꯁꯣꯔ ꯁꯔꯒꯗ ꯄꯥꯟꯕ ꯃꯇꯝꯗꯗꯤ ꯌꯤꯁꯨꯁꯦ ꯏꯁꯣꯔ ꯑꯣꯏꯅ ꯄꯥꯜꯂꯒꯗꯕꯅꯤ꯫ ꯍꯜꯂꯦꯂꯨꯌꯥ! ꯑꯗꯨꯒꯤ ꯄ꯭ꯔꯖꯥ ꯑꯣꯏꯔꯒꯗꯕꯅꯤ꯫ ꯑꯗꯨꯅ ꯌꯤꯁꯨꯁꯦ ꯍꯣꯡꯕ ꯅꯥꯏꯗꯕ ꯑꯟꯆꯦꯟꯖꯤꯡ ꯒꯣꯗ, ꯍꯣꯡꯕ ꯏꯁꯣꯔꯗꯨꯅꯤ꯫ ꯑꯗꯨꯅ ꯃꯥꯅ ꯌꯤꯁꯨ ꯈ꯭ꯔꯤꯁꯇ ꯑꯣꯏꯅ ꯂꯥꯛꯇ꯭ꯔꯤꯉꯩꯒꯤ ꯃꯃꯥꯡꯗ, before he came, he was born at Bethlehem as Jesus Christ. He was in heaven. ꯃꯍꯥꯛꯁꯤ ꯄ꯭ꯔꯤꯊꯤꯕꯤꯗ ꯃꯤꯒꯤ ꯃꯄꯣꯛꯇ ꯕꯦꯠꯂꯦꯍꯦꯝꯗ ꯄꯣꯛꯇ꯭ꯔꯤꯉꯩꯒꯤ ꯃꯃꯥꯡꯗ, 25 ꯗꯤꯁꯦꯝꯕꯔꯗ ꯄꯣꯛꯇ꯭ꯔꯤꯉꯩꯒꯤ ꯃꯃꯥꯡꯗ ꯃꯍꯥꯛ ꯁꯔꯒꯗ ꯏꯁꯣꯔ ꯑꯣꯏꯅ ꯂꯩꯔꯝꯃꯤ꯫ ꯃꯥꯅ ꯄꯣꯠ ꯄꯨꯝꯅꯃꯛ ꯁꯦꯝꯃꯤ, ꯃꯤ ꯃꯥꯅ ꯁꯦꯝꯃꯤ, ꯃꯥꯒꯤ ꯃꯃꯤ ꯃꯥꯅ꯫ ꯑꯗꯨꯅ ꯃꯥꯒꯤ ꯃꯄꯣꯠꯁꯦ ꯄꯥꯞꯇ ꯇꯥꯗꯅ ꯅꯣꯔꯣꯛꯇ ꯆꯠꯀꯗꯣꯏꯁꯦ ꯄꯥꯝꯃꯨꯕꯒꯤ ꯃꯔꯝꯅ ꯃꯥꯅ ꯄꯥꯞ ꯆꯦꯟꯕꯁꯤꯡꯕꯨ ꯏꯕ꯭ꯔꯤꯌꯥ 9:27ꯗ ꯀꯔꯤ ꯍꯥꯏ? "And it is appointed unto man once to die, after the judgment." ꯑꯃꯁꯨꯡ ꯇꯥꯏꯕꯪ ꯃꯤꯅ ꯑꯃꯨꯛꯇꯪ ꯁꯤꯕ, ꯑꯁꯤ ꯃꯇꯨꯡꯗ ꯋꯥꯌꯦꯜ ꯊꯣꯛꯀꯗꯕ ꯑꯔꯦꯞꯄꯅꯤ꯫ ꯑꯍꯥꯟꯕ ꯋꯥꯌꯦꯜ ꯀꯔꯤꯅꯣ? ꯊꯋꯥꯏꯒ ꯍꯛꯆꯥꯡꯒ ꯈꯥꯏꯅꯕ, ꯄꯥꯞ ꯆꯦꯟꯕ ꯃꯤꯁꯤꯡꯒꯤ ꯊꯋꯥꯏ ꯁꯪꯈꯥꯅꯕ, ꯄ꯭ꯔꯤꯊꯤꯕꯤ ꯍꯛꯆꯥꯡ ꯑꯁꯦ ꯄ꯭ꯔꯤꯊꯤꯕꯤ ꯃꯄꯣꯠꯅꯤ꯫ ꯑꯥꯗꯝꯗ ꯀꯔꯤ ꯍꯥꯏ? ꯑꯥꯗꯝꯅ ꯄꯥꯞ ꯇꯧꯔꯕ ꯃꯇꯨꯡꯗ, "Thou art dust, thou should return to the dust." ꯅꯪꯗꯤ ꯎꯐꯨꯟꯅꯤ, ꯎꯐꯨꯟꯗ ꯍꯟꯖꯤꯟꯒꯗꯕꯅꯤ꯫ ꯃꯍꯥꯛꯀꯤ ꯍꯛꯆꯥꯡꯒꯤ ꯐ꯭ꯂꯦꯁꯀꯤ ꯕ꯭ꯂꯗ ꯑꯁꯤꯅ ꯍꯛꯆꯥꯡꯒꯤ ꯄꯣꯠꯁꯛ ꯑꯗꯨꯅꯤ꯫ ꯊꯋꯥꯏ ꯑꯁꯤꯅ ꯏꯁꯣꯔ ꯁꯔꯒꯗꯒꯤꯅꯤ꯫ ꯑꯗꯨꯅ ꯏꯖꯦꯀꯦꯜ 18:4ꯅ ꯀꯔꯤ ꯍꯥꯏ? "All soul are mine, the father of the son, the soul that sin will die." ꯊꯋꯥꯏ ꯄꯨꯝꯅꯃꯛꯁꯦ ꯏꯁꯣꯔꯒꯤꯅꯤ꯫ ꯃꯄꯥꯒꯤ ꯊꯋꯥꯏ, ꯃꯆꯥꯒꯤ ꯊꯋꯥꯏ, ꯄꯥꯞ ꯇꯧꯕ ꯊꯋꯥꯏꯗꯣ ꯁꯤꯅꯤ꯫ ꯃꯆꯥꯅ ꯄꯥꯞ ꯇꯧꯔꯒ ꯃꯄꯥꯅ ꯐꯪꯒꯗꯕ ꯅꯠꯇꯦ꯫ ꯃꯄꯥꯅ ꯄꯥꯞ ꯇꯧꯔꯒ ꯃꯆꯥꯅ ꯐꯪꯒꯗꯕ ꯅꯠꯇꯦ꯫ ꯄꯥꯞ ꯇꯧꯕ ꯄꯨꯝꯅꯃꯛꯁꯦ, ꯊꯋꯥꯏ ꯄꯨꯝꯅꯃꯛꯁꯦ ꯑꯩꯒꯤꯅꯤ, ꯃꯄꯥꯒꯤ ꯑꯣꯏꯒꯦꯔꯥ, ꯃꯆꯥꯒꯤ ꯑꯣꯏꯒꯦꯔꯥ, ꯑꯩꯅ ꯄꯤꯅꯤ꯫ ꯍꯛꯆꯥꯡ ꯑꯁꯤꯅ ꯀꯗꯥꯏꯗꯒꯤ? ꯑꯥꯗꯝꯒꯤ ꯏꯚꯀꯤ ꯍꯛꯆꯥꯡ, ꯂꯩꯄꯥꯛꯀꯤ ꯍꯛꯆꯥꯡꯗꯒꯤ ꯃꯊꯪ, ꯃꯊꯪ, ꯃꯊꯪ ꯍꯛꯆꯥꯡ ꯑꯁꯤ ꯂꯥꯛꯄꯅꯤ꯫ ꯑꯗꯨꯅ ꯍꯛꯆꯥꯡ ꯑꯁꯦ, ꯅꯪꯒꯤ ꯕꯣꯗꯤ ꯑꯁꯦ ꯄ꯭ꯔꯤꯊꯤꯕꯤꯒꯤ ꯃꯄꯣꯠꯅꯤꯅ ꯃꯁꯤ ꯄꯨꯕ ꯌꯥꯗꯦ ꯁꯔꯒꯗ꯫ ꯑꯗꯨꯅ 1 ꯀꯣꯔꯤꯟꯊꯤ 15:50ꯅ ꯀꯔꯤ ꯍꯥꯏ? "Flesh and blood can inherit the kingdom of God." ꯏ ꯇꯣꯡꯁꯥ ꯄꯥꯝꯅ ꯏꯁꯣꯔ ꯂꯩꯄꯥꯛ ꯆꯪꯕ ꯉꯝꯃꯔꯣꯏ꯫ ꯑꯩꯈꯣꯏ ꯍꯛꯆꯥꯡ ꯑꯁꯤꯗꯤ ꯑꯆꯨꯝꯕ ꯇꯧꯗꯦ, ꯃꯣꯠꯂꯤ, ꯃꯁꯤ ꯄ꯭ꯔꯤꯊꯤꯕꯤꯗ ꯊꯝꯂꯝꯒꯅꯤ꯫ ꯖꯤꯁꯨꯅ ꯄꯥꯞ ꯄꯨꯝꯅꯃꯛꯇꯒꯤ ꯊꯋꯥꯏ ꯑꯁꯦ ꯆꯠꯀꯗꯧꯔꯤꯕꯅꯤ꯫ ꯑꯗꯨꯅ ꯍꯌꯦꯡ ꯁꯔꯒꯗ ꯄꯥꯟꯕ ꯀꯥꯟꯗ ꯊꯋꯥꯏ ꯑꯃꯠꯇ ꯂꯩꯕ ꯌꯥꯗꯦ꯫ ꯁꯔꯒꯒꯤ ꯉꯧꯔꯣꯛꯄ ꯍꯛꯆꯥꯡ ꯑꯃ ꯐꯪꯒꯅꯤ꯫ ꯂꯁ ꯂꯩꯇꯕ, ꯌꯨꯝ ꯄꯥꯟꯕꯒꯤ ꯂꯁ ꯂꯩꯇꯕ ꯍꯛꯆꯥꯡ, ꯑꯔꯥꯝ ꯐꯪꯂꯤꯕ ꯍꯛꯆꯥꯡ, ꯅꯨꯡꯁꯤꯠ ꯂꯩꯕ ꯖꯒꯥꯗꯁꯨ ꯂꯩꯕ ꯌꯥꯕ ꯍꯛꯆꯥꯡ, ꯅꯨꯡꯁꯤꯠ ꯂꯩꯇꯕ ꯁ꯭ꯄꯦꯁ ꯑꯍꯥꯡꯕꯗ ꯑꯣꯛꯁꯤꯖꯦꯟ ꯂꯩꯇꯕ ꯖꯒꯥꯗ ꯂꯩꯕ ꯌꯥꯕ ꯍꯛꯆꯥꯡ ꯑꯗꯣꯝꯅ ꯄꯤꯒꯅꯤ꯫ ꯑꯗꯨꯒ ꯃꯪꯗꯒꯨꯝꯅ ꯂꯩꯕ, ꯇꯥꯏꯕꯪ ꯂꯩꯕ ꯁꯨꯃꯥꯏꯅ ꯂꯩꯅꯅꯕ ꯍꯛꯆꯥꯡ ꯑꯃ ꯏꯁꯣꯔꯅ ꯄꯤꯒꯅꯤ꯫ ꯑꯗꯨꯅ ꯄꯥꯞ ꯆꯦꯟꯕ ꯃꯤꯁꯤꯡ ꯑꯁꯤꯕꯨ ꯏꯁꯣꯔꯅ ꯋꯥꯌꯦꯜ ꯑꯁꯦ ꯊꯋꯥꯏ ꯍꯛꯆꯥꯡ ꯈꯥꯏꯅꯕ, ꯑꯅꯤꯁꯨꯕꯅ ꯄꯥꯞꯀꯤ ꯃꯔꯝꯗ ꯄꯥꯞ ꯆꯦꯟꯕꯁꯤꯡ ꯑꯁꯦ ꯊꯋꯥꯏ ꯋꯥꯌꯦꯟꯕ, ꯑꯍꯨꯝꯁꯨꯕꯅ ꯄ꯭ꯔꯤꯊꯤꯕꯤꯁꯦ ꯃꯩꯅ ꯆꯥꯛ ꯂꯣꯏꯕ꯫ ꯑꯩꯈꯣꯏ ꯄ꯭ꯔꯤꯊꯤꯕꯤꯁꯤ ꯅꯣꯡꯃ ꯃꯩꯒꯤ ꯄꯥꯠ ꯑꯣꯟꯗꯣꯔꯤꯕꯅꯤ, ꯃꯩꯒꯤ ꯄꯥꯠꯇ ꯇꯤꯟꯗꯣꯔꯤꯕꯅꯤ, ꯍꯦꯜ ꯍꯥꯏꯕꯁꯤꯁꯨ ꯃꯩꯒꯤ ꯄꯥꯠꯇ ꯇꯤꯟꯗꯣꯔꯤꯕꯅꯤ꯫ ꯁꯤ ꯋꯥꯔꯤꯗꯤ ꯉꯁꯤ ꯁꯤꯗ ꯍꯌꯦꯡ ꯀꯣꯟꯅ ꯑꯩꯅ ꯇꯥꯔꯤꯛ 26ꯇ ꯑꯣꯏꯅ ꯃꯗꯨ ꯂꯥꯛꯀꯅꯤ꯫ ꯉꯁꯤꯗꯒꯤ ꯍꯧꯖꯤꯛ ꯉꯥꯡꯕ ꯌꯥꯗꯦ꯫ ꯑꯗꯨꯅ ꯏꯕꯨꯡꯉꯣꯅ ꯃꯥꯡꯒꯗꯕ ꯋꯥꯌꯦꯜ ꯇꯥꯔꯒ ꯇꯥꯏꯕꯪ ꯃꯤꯁꯤ ꯀꯟꯅꯕꯒꯤꯗꯃꯛ ꯄ꯭ꯂꯥꯟꯗꯤ ꯀꯔꯤꯅꯣ? ꯃꯉꯣꯟꯗ ꯍꯦꯟꯅ ꯆꯥꯎꯕ ꯏꯁꯣꯔꯁꯤ ꯂꯩꯇꯦ꯫ ꯁꯔꯒꯗꯨꯠꯁꯨ, ꯁꯔꯒꯗꯨꯠ ꯏꯁꯣꯔꯗꯒꯤ ꯍꯦꯟꯅ ꯆꯥꯎꯗꯦ꯫ ꯁꯔꯒꯗꯨꯠꯁꯨ ꯏꯁꯣꯔꯒꯤ ꯃꯈꯥ ꯇꯥꯕꯅꯤ꯫ ꯑꯗꯨꯅ ꯀꯔꯤꯒꯨꯝꯕ ꯂꯥꯏ ꯑꯃꯠꯇꯅ ꯏꯁꯣꯔꯒꯤ ꯃꯊꯛ ꯂꯩꯇꯦ꯫ ꯑꯗꯨꯅ ꯏꯁꯣꯔꯅ ꯋꯥꯌꯦꯜꯂꯒ ꯗꯟꯗꯤ ꯄꯤꯕ ꯍꯥꯏꯕꯁꯤ ꯃꯍꯥꯛꯀꯤ ꯋꯥꯍꯩꯅꯤ꯫ God never fail. ꯏꯁꯣꯔꯅ ꯀꯔꯤꯁꯨ ꯐꯦꯜ ꯑꯣꯏꯗꯦ꯫ ꯃꯤ ꯄꯨꯝꯅꯃꯛꯁꯤ ꯏꯁꯣꯔꯒꯤ ꯋꯥꯌꯦꯜ ꯇꯥꯒꯗꯕ ꯃꯔꯝꯅ ꯀꯟꯒꯗꯕꯗꯣ ꯀꯅꯥꯅꯣ? ꯒꯣꯗ ꯍꯥꯏꯁꯦ ꯃꯥ ꯃꯁꯥꯃꯛꯅꯤ꯫ ꯑꯗꯨꯅ ꯃꯁꯥꯃꯛꯅ ꯁꯔꯒ ꯂꯩꯄꯥꯛ ꯊꯥꯗꯣꯛꯑꯒ ꯖꯤꯁꯨ ꯈ꯭ꯔꯤꯁꯇ ꯄ꯭ꯔꯤꯊꯤꯕꯤꯗ ꯄꯣꯛꯄꯅꯤ꯫ ꯑꯗꯨ ꯑꯣꯏꯔꯗꯤ ꯏꯕꯨꯡꯉꯣꯅ ꯖꯤꯁꯨꯁꯦ ꯍꯦꯛꯇ ꯄꯣꯛꯄ꯭ꯔꯥ? ꯅꯣ꯫ ꯏꯕꯨꯡꯉꯣꯅ ꯑꯩꯅ ꯄꯥꯞ ꯆꯦꯟꯕ ꯇꯥꯏꯕꯪ ꯃꯤꯁꯤꯡꯁꯤꯒꯤ ꯄꯥꯞ ꯃꯔꯝꯅ ꯋꯥꯌꯦꯟꯒꯗꯕ, ꯅꯣꯔꯣꯛ ꯆꯠꯀꯗꯕ, ꯁꯔꯒꯗ ꯂꯥꯛꯑꯔꯣꯏꯗꯕꯁꯦ, ꯃꯈꯣꯏꯗꯤ ꯂꯣꯏꯅ ꯄꯥꯞ ꯆꯦꯟꯕꯁꯤꯡ ꯑꯁꯤꯗꯤ ꯁꯔꯒꯗ ꯂꯥꯛꯄ ꯁꯨꯡꯌꯥ ꯌꯥꯗꯦ꯫ ꯃꯣꯏꯗꯤ ꯑꯃꯝꯕ ꯍꯦꯜ, ꯑꯃꯅ ꯍꯦꯗꯦꯁ ꯍꯥꯏꯅ ꯈꯪꯅꯕ, ꯂꯋꯥꯔ ꯁꯤꯑꯣꯜ ꯀꯧꯕ ꯈꯝꯅꯨꯡ, ꯑꯁꯤ ꯇꯦꯟ ꯀꯧꯕ ꯑꯁꯤꯕꯒꯤ ꯂꯩꯄꯥꯛꯁꯦ ꯆꯠꯀꯅꯤ꯫ ꯑꯁꯤꯕꯒꯤ ꯈꯝꯅꯨꯡꯁꯦ ꯍꯦꯜꯅ ꯍꯦꯜ ꯅꯦꯛꯁꯇ ꯀꯔꯤ ꯍꯥꯏ? ꯂꯦꯛ ꯑꯣꯐ ꯐꯥꯌꯔ, ꯃꯩ ꯉꯥꯛ ꯆꯥꯕ ꯁꯃꯨꯗ꯭ꯔ ꯑꯃ ꯂꯩ, ꯃꯩꯒꯤ ꯄꯥꯠ ꯑꯃ, ꯆꯥꯎꯔꯕ ꯁꯃꯨꯗ꯭ꯔ ꯑꯃ꯫ ꯑꯗꯨꯗ ꯂꯣꯏꯅ ꯊꯥꯗꯒꯗꯣꯔꯤꯅꯦ ꯄꯥꯞ ꯆꯦꯟꯕꯁꯤꯡꯁꯦ꯫ ꯃꯔꯝ ꯖꯥꯇꯤ ꯖꯥꯇꯤ ꯂꯩꯇꯦ, ꯑꯦꯅꯤ ꯖꯥꯠ, ꯑꯦꯅꯤ ꯅꯨꯄꯤ, ꯑꯦꯅꯤ ꯅꯤꯄꯥ, ꯄꯥꯞ ꯆꯦꯟꯕ ꯃꯈꯩꯁꯦ ꯍꯦꯜ, ꯑꯗꯨꯒꯨꯝꯕ ꯈꯝꯅꯨꯡ ꯑꯁꯤ ꯇꯦꯟ ꯍꯦꯜꯗꯨꯗ, ꯑꯗꯨꯒꯨꯝꯕ ꯁꯦꯀꯦꯟꯗ ꯂꯩꯐꯝ ꯑꯗꯨꯗ, ꯃꯗꯨꯗ ꯆꯠꯂꯀꯥꯟꯗ ꯃꯩꯊꯪꯗꯗꯤ ꯃꯩꯒꯤ ꯄꯥꯠꯇ ꯃꯥ ꯆꯠꯇꯣꯔꯤꯅꯤ꯫ ꯃꯁꯤꯗꯒꯤ ꯀꯟꯅꯅꯕ ꯎꯄꯥꯏꯁꯦ, ꯋꯥꯌꯦꯟꯒꯗꯧꯔꯤꯕ ꯃꯥ ꯃꯁꯥꯃꯛ ꯄ꯭ꯔꯤꯊꯤꯕꯤꯗ ꯃꯤ ꯑꯣꯏꯅ ꯄꯣꯛꯑꯒ ꯃꯤꯒꯤ ꯄꯥꯞ ꯋꯥꯌꯦꯟꯗꯗꯤꯁꯦ ꯂꯣꯏꯅ ꯀ꯭ꯔꯣꯁꯇ ꯃꯥꯡꯍꯟꯈ꯭ꯔꯒ, ꯃꯥꯕꯨ ꯊꯥꯖꯕ ꯃꯈꯩꯁꯦ ꯄꯥꯞ ꯀꯣꯛꯊꯣꯛꯄꯤꯔꯒ, ꯁꯦꯡꯗꯣꯛꯄꯤꯔꯒ, ꯁꯦꯡꯍꯜꯂꯒ ꯁꯔꯒꯗ ꯄꯨꯅꯕꯒꯤ ꯄ꯭ꯂꯥꯟꯅꯤ꯫ ꯑꯦꯃꯦꯟ꯫ ꯑꯗꯨ ꯅꯨꯡꯁꯤꯕꯤ ꯏꯆꯤꯟ ꯏꯅꯥꯎꯁꯥ, ꯖꯤꯁꯨ ꯐꯪꯕꯁꯦ ꯂꯨꯄꯥ ꯀ꯭ꯔꯣꯔ ꯐꯔꯝꯕꯗꯒꯤ ꯂꯥꯏꯕꯛ ꯐꯔꯕꯅꯤ꯫ ꯑꯗꯨ ꯑꯩꯈꯣꯏ ꯇꯥꯏꯕꯪꯄꯥꯟꯁꯤ ꯄꯨꯝꯅꯃꯛ ꯊꯥꯗꯣꯛꯇꯣꯔꯤꯅꯤ꯫ ꯃꯁꯤ ꯑꯃꯠꯇ ꯄꯨꯔꯔꯣꯏ꯫ ꯑꯗꯨ ꯖꯤꯁꯨ ꯈ꯭ꯔꯤꯁꯇꯒ ꯂꯣꯏꯅ ꯑꯗꯨꯒꯤ ꯊꯋꯥꯏ ꯁꯔꯒꯗ ꯅꯨꯡꯉꯥꯏꯅ ꯄꯨꯅꯤ꯫ ꯑꯗꯨꯅ ꯍꯨꯔꯥꯟꯕ ꯑꯃꯗ ꯍꯥꯏ, ꯑꯗꯨꯒꯨꯝꯕ ꯏꯕꯨꯡꯒꯤ ꯅꯥꯛꯇ ꯌꯥꯔꯤꯕ ꯑꯃꯗ ꯀꯔꯤ ꯍꯥꯏ? ꯉꯁꯤ ꯃꯥꯅ ꯈꯤꯇꯪ ꯊꯥꯖꯕ ꯑꯃꯗ, ꯊꯥꯕꯨ ꯊꯥꯖꯕꯗꯤ ꯁꯔꯒ ꯀꯥꯏꯁꯦ ꯑꯩꯈꯣꯏꯅ ꯈꯪꯉꯤ꯫ ꯃꯔꯝꯗꯤ ꯖꯤꯁꯨꯅ ꯀꯔꯤ ꯍꯥꯏ? ꯅꯪ ꯉꯁꯤ ꯑꯩꯒ ꯂꯣꯏꯅꯅ ꯄꯦꯔꯥꯗꯥꯏꯁꯇ ꯆꯠꯀꯅꯤ꯫ ꯍꯥꯂꯦꯂꯨꯌꯥ! ꯑꯗꯨ ꯑꯩꯈꯣꯏ ꯊꯥꯖꯕꯗꯣ ꯆꯦꯠꯅ ꯂꯩꯕꯤꯌꯨ꯫ ꯑꯗꯣꯝ ꯁꯤꯕꯒꯤ ꯃꯇꯝ ꯈꯪꯗꯦ꯫ ꯑꯦꯛꯁꯤꯗꯦꯟ ꯇꯧꯔ ꯁꯤꯒꯗ꯭ꯔꯥ, ꯇꯨꯝꯃꯤꯉꯩꯗ ꯁꯤꯒꯗ꯭ꯔꯥ, ꯑꯩꯈꯣꯏ ꯈꯪꯗꯦ꯫ ꯍꯦꯛ ꯁꯤꯕ ꯅꯨꯃꯤꯠꯇ ꯑꯗꯣꯝ ꯖꯤꯁꯨ ꯂꯩ ꯂꯩꯕꯥꯛ ꯆꯠꯅꯅꯕ ꯊꯧꯔꯥꯡ ꯇꯧꯕꯤꯌꯨ꯫ ꯖꯤꯁꯨ ꯄꯣꯛꯈ꯭ꯔꯦ꯫ ꯍꯌꯦꯡ ꯖꯤꯁꯨ ꯄꯣꯛꯄꯒꯤ ꯅꯤꯡꯁꯤꯡꯕ ꯅꯨꯃꯤꯠꯇꯣ ꯍꯌꯦꯡꯅꯤ꯫ ꯖꯤꯁꯨ ꯄꯣꯛꯄꯒꯤ ꯋꯥꯁꯤ ꯃꯇꯥꯡ ꯑꯁꯤ ꯄ꯭ꯔꯚꯨꯅ ꯄꯣꯛꯄꯤꯔꯁꯨ꯫ ꯑꯥꯃꯦꯟ꯫